ꯀꯩꯒꯤꯅ ꯃꯥ ꯂꯩꯊꯣꯏꯅꯣ ꯑꯩꯈꯣꯏ ꯗꯗꯥ ꯀꯣꯔꯐꯨ ꯐꯦꯡꯉꯤ ꯍꯥ ꯗꯗꯥ ꯀꯣꯔꯐꯨ ꯐꯦꯡꯉꯤꯑꯕ ꯀꯩ ꯄꯣꯠꯅꯣ ꯀꯅꯥ ꯐꯣꯟ ꯂꯥꯛꯏꯔꯣ ꯑꯩꯉꯣꯟꯗ ꯄꯤꯁꯜꯂꯦ ꯀꯩꯅꯣ ꯃꯣꯕꯥꯏꯜꯁꯦ ꯑꯗꯨꯒ ꯑꯩꯈꯣꯏ ꯄꯨꯈ꯭ꯔꯤ ꯌꯦꯡꯉꯨ ꯃꯌꯥꯝ ꯏꯁꯤꯡ ꯄꯤꯛ ꯊꯜꯂꯦ ꯄꯄꯥ ꯉꯥ ꯐꯥꯔꯤꯔꯣ ꯄꯄꯥ ꯉꯥ ꯀꯗꯣꯏꯅꯣ ꯑꯗꯨꯒ ꯍꯥ ꯃꯣꯕꯥꯏꯜ ꯄꯤꯁꯜꯂꯛꯏꯁꯦ ꯌꯦꯡꯉꯣ ꯑꯩꯉꯣꯟꯗ ꯁꯤ ꯊꯝꯃꯨꯆꯣ ꯅꯅꯥ ꯌꯨꯝꯗ ꯊꯝꯃꯨꯆꯣ ꯑꯩꯉꯣꯟꯗ ꯄꯤꯔꯛꯀꯅꯨ ꯕꯥꯕꯥꯒꯤ ꯄꯣꯀꯦꯠꯇ ꯆꯠꯂꯣ ꯑꯩ ꯆꯠꯄ ꯇꯜꯂꯤ ꯅꯪꯉꯣꯟꯗ ꯍꯥꯞꯆꯜꯂꯨꯗꯣ ꯆꯦꯟ ꯆꯥꯎꯏ ꯅꯠꯇ꯭ꯔꯣ ꯏꯔꯨ ꯀꯥꯔꯛꯑꯦ ꯑꯗꯣ ꯍꯧꯖꯤꯛ ꯁꯣꯝ ꯁꯥꯏꯗꯇ ꯆꯠꯂꯅꯤ ꯆꯦꯃꯟ ꯍꯣꯏꯒꯤ ꯔꯨꯝꯗꯅꯦ ꯆꯠꯂꯅꯤ ꯍꯧꯖꯤꯛ ꯃꯌꯥꯝ ꯑꯁꯤꯒꯤ ꯃꯣꯟꯖꯥꯐꯨꯔꯤꯁꯦ ꯁꯤ ꯃꯣꯟꯖꯥꯐꯨꯔꯤꯁꯦ ꯉꯔꯥꯡ ꯂꯩꯔꯛꯏꯅꯦꯕ ꯃꯥꯒꯤ ꯃꯣꯟꯖꯥꯐꯨꯔꯤ ꯑꯉꯧꯕꯁꯦ ꯀꯩꯅꯣ ꯇꯧꯗꯦꯕ ꯄꯨꯍꯧꯗꯔꯦꯕ ꯈꯪꯕ꯭ꯔꯥ ꯑꯗꯨꯅ ꯀꯥꯎꯊꯣꯛꯅ ꯄꯨꯔꯛꯇ꯭ꯔꯦ ꯑꯗꯨꯒꯤ ꯉꯔꯥꯡ ꯃꯥ ꯀꯥꯕꯨꯡꯒꯣꯁꯇꯅꯦ ꯍꯅꯨꯃꯥꯟ ꯃꯟꯗꯤꯔ ꯈꯨꯔꯝꯕ ꯆꯠꯂꯤꯑꯕ ꯌꯨꯝꯖꯀꯩꯁ ꯂꯩꯕꯥꯛꯄꯣꯛꯄ ꯅꯨꯃꯤꯠꯇꯣ ꯑꯗꯨꯏꯗꯨꯒ ꯀꯥꯕꯨꯡꯒꯣꯁꯇꯒꯤ ꯂꯩꯔꯛꯏꯅꯦ ꯃꯣꯟꯖꯥꯐꯨꯔꯤꯁꯦ ꯑꯗꯩ ꯁꯤꯒꯅ ꯔꯨꯀꯨꯟ ꯂꯩꯔꯦ ꯔꯨꯀꯨꯟ ꯌꯥꯎꯗ꯭ꯔꯗꯤ ꯌꯥꯗꯦꯕ ꯑꯗꯣ ꯔꯨꯀꯨꯟꯁꯤꯒ ꯂꯩꯔꯦ ꯑꯗꯩ ꯈꯨꯗꯩ ꯑꯉꯧꯕꯁꯤꯗ ꯂꯩꯔꯦ ꯃꯥꯒꯤ ꯁꯦꯠꯄꯩꯅꯤ 90 ꯁꯦꯟꯇꯤꯃꯤꯇꯔꯅꯦꯕ ꯑꯗꯣ ꯑꯁꯤꯁꯦ ꯃꯉꯣꯟꯗ ꯇꯞ ꯅꯞꯄꯦꯕ ꯇꯥꯏꯠ ꯑꯣꯏꯌꯦꯕ ꯑꯗꯨꯅ ꯁꯤ ꯀ꯭ꯔꯨ ꯂꯥꯎꯏꯁꯦ ꯀꯩꯁꯨ ꯅꯠꯇꯦꯕ ꯍꯣꯔꯦꯟ ꯂꯤꯠꯂꯀꯥꯟꯗ ꯑꯗꯨꯝ ꯐꯒꯤꯅꯦꯕ ꯁꯤꯒꯅ ꯂꯨꯀꯨꯟ ꯂꯩꯔꯦ ꯃꯦꯒꯤ ꯄꯥꯔꯇꯤ ꯊꯣꯡꯒꯥꯟ ꯅꯣꯏ ꯗꯣꯂꯨꯕꯅ ꯐꯔꯅꯤ ꯀꯃꯥꯏꯗꯤ ꯆꯥꯗ꯭ꯔꯥ ꯀꯥꯎꯔꯦ ꯍꯣꯏ ꯀꯩꯅꯣ ꯇꯧꯊꯣꯏꯅꯣ ꯅꯪꯁꯨ ꯆꯥꯖꯅꯤ ꯆꯥꯕ ꯉꯝꯃꯣꯏ ꯃꯦꯒꯤ ꯃꯌꯥꯝ ꯇꯧꯔꯒꯅꯦ ꯆꯥꯕꯤꯅꯕ ꯃꯤ ꯂꯩꯇ꯭ꯔꯦ ꯂꯩꯁꯥꯕꯤ ꯑꯅꯤꯅ ꯋꯥꯅ ꯍꯧꯖꯔꯒ ꯆꯥꯔꯣ ꯆꯥꯃꯤ ꯑꯩ ꯉꯁꯥꯏꯒꯤ ꯚꯤꯗꯤꯑꯣ ꯂꯧꯗꯕꯅꯦꯕꯀꯣ ꯍꯧꯖꯤꯛꯇꯤ ꯂꯧꯔꯦ ꯌꯥꯎꯁꯤ ꯌꯥꯅꯨ ꯑꯩ ꯃꯦꯟ ꯑꯣꯏꯅ ꯑꯩ ꯏꯆꯥꯅꯨꯄꯤꯁꯦ ꯚꯤꯗꯤꯑꯣ ꯅꯝꯕ ꯌꯥꯗꯦ ꯚꯤꯗꯤꯑꯣ ꯅꯝꯕ ꯌꯥꯗꯦꯕ ꯃꯤ ꯒꯥꯔꯤ ꯇꯣꯛꯊꯣꯛꯈ꯭ꯔꯣ ꯍꯥꯏꯕ ꯀꯔꯤꯅꯣ ꯃꯌꯥꯝ ꯂꯨꯀꯨꯟꯒ ꯁꯤꯔꯗꯅ ꯀꯩꯅꯣ ꯅꯁꯛꯇꯣ ꯏꯁꯨ ꯁꯨꯒꯠꯂꯤꯗꯨꯕ ꯈꯤꯇꯪꯁꯨ ꯁ꯭ꯇꯥꯏꯜꯗꯣ ꯄꯣꯁꯇꯒ ꯂꯩꯔꯨꯗꯅ ꯍꯩꯇꯦ ꯅꯈꯨꯠꯀꯗꯣ ꯑꯝꯇꯪ ꯂꯣꯡꯈꯠꯂꯧꯗꯅ ꯁꯨꯃꯥꯏꯅꯒ ꯇꯧꯅꯒ ꯇꯧꯈꯠꯂꯧꯅ ꯃꯌꯥꯝ ꯑꯩꯒꯤ ꯁꯝ ꯅꯥꯁꯦ ꯂꯣꯏꯅ ꯐꯥꯔꯦ ꯑꯗꯣ ꯊꯕꯛꯁꯨ ꯂꯣꯏꯔꯦ ꯃꯌꯥꯝ ꯃꯥꯒꯤ ꯃꯔꯛꯀꯁꯦ ꯌꯦꯡꯉꯨ ꯃꯌꯥꯝ ꯑꯗ ꯂꯩꯇ꯭ꯔꯣ ꯌꯦꯡꯒꯦꯗ ꯃꯔꯛꯀꯗꯣ ꯃꯣꯟꯖꯥꯐꯨꯔꯤ ꯂꯤꯠꯄꯩꯗꯧ ꯌꯦꯡꯉꯨ ꯃꯔꯛꯀꯁꯦ ꯃꯔꯛꯀꯁꯦ ꯃꯣꯟꯖꯥꯐꯨꯔꯤ ꯂꯤꯠꯄꯩꯅꯦꯕ ꯑꯗꯣ ꯑꯩꯒꯤ ꯔꯨꯝꯁꯦ ꯁꯦꯝꯖꯤꯟꯗ꯭ꯔꯤꯑꯕ ꯀꯣꯟꯅ ꯑꯗꯨꯝ ꯕꯥꯖꯤꯒꯤ ꯊꯕꯛ ꯏꯪꯈꯥꯡꯁꯦ ꯂꯣꯏꯔꯒ ꯀꯣꯟꯅ ꯁꯦꯝꯒꯦ ꯍꯥꯏꯅ ꯑꯗꯨꯝ ꯂꯩꯔꯤꯅꯦꯕ ꯑꯗꯣ ꯑꯩꯗꯤ ꯇꯞ ꯇꯞꯅ ꯑꯗꯨꯝ ꯁꯦꯝꯒꯠꯄ ꯌꯥꯔꯅꯤ ꯅꯨꯕꯣ ꯅꯨꯕꯣ ꯅꯪ ꯃꯔꯛꯀꯗ ꯌꯥꯝ ꯄꯣꯁ ꯇꯥꯕꯩ ꯋꯥꯅꯤꯉꯣ ꯃꯌꯥꯝ ꯊꯕꯛ ꯂꯣꯏꯔꯛꯄꯒꯤ ꯑꯉꯥꯡꯁꯤꯡꯗ ꯑꯩꯈꯣꯏ ꯂꯩꯁꯥꯕꯤ ꯃꯆꯥꯁꯤꯡ ꯂꯩꯕꯗꯣ ꯑꯗꯨꯒ ꯃꯣꯃꯣ ꯂꯩꯔꯛꯅꯕꯒꯤꯅꯦ ꯑꯗꯣ ꯃꯣꯃꯣꯁꯤꯒꯅꯦ ꯃꯣꯃꯣꯁꯦ ꯌꯥꯝ ꯇꯥꯡꯉꯦ ꯈꯪꯕ꯭ꯔꯥ ꯑꯩꯈꯣꯏ ꯑꯥꯗꯅ ꯑꯃꯨꯛ ꯃꯣꯃꯣ ꯍꯣꯡꯉꯤꯅ ꯁꯤꯒꯩꯁꯤꯒꯅ ꯑꯃꯨꯛ ꯄ꯭ꯂꯦꯠꯇ ꯂꯨꯄꯥ 50 ꯍꯥꯏꯌꯦ ꯑꯗꯨꯒꯤ ꯂꯨꯄꯥ 500ꯁꯦ ꯄꯤꯈ꯭ꯔꯒꯦ ꯑꯗꯨꯒ ꯈꯪꯗꯦ ꯀꯌꯥꯝ ꯑꯣꯏꯕ ꯂꯨꯄꯥ 100ꯒꯤ ꯃꯣꯃꯣ ꯄꯣꯔꯛꯑꯣ ꯍꯥꯏꯅ ꯍꯥꯏꯈ꯭ꯔꯒꯦ ꯀꯌꯥꯝ ꯑꯣꯏꯗꯣꯏꯕꯗꯤ ꯈꯪꯗꯦ ꯁꯤꯒꯤꯁꯦ ꯄꯤꯈ꯭ꯔꯅꯤ ꯍꯣꯔꯦꯟꯅꯦ ꯃꯣꯃꯣꯗꯣ ꯂꯧꯔꯒ ꯑꯗꯨꯝ ꯎꯍꯜꯂꯛꯀꯦ ꯃꯌꯥꯝꯗꯁꯨ ꯆꯤꯡꯍꯥꯜꯂꯦ ꯂꯣꯟꯒꯦ ꯄꯟꯖꯥ ꯃꯨꯛꯅꯔꯤ ꯃꯄꯥ ꯃꯆꯥ ngắm nó muốn nana nana ijat ka sawale nana ijat baca na nana nana ijat nahi bacaya kaidaw lagi nana nana kaidaw lagi nana nana maku kaidaw lagi हिप्पा जा रही है तो बोल रहा है क्या बोलना Dunu हार गया मम्मा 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 हरियान कर The next day. ꯃꯌꯥꯝ ꯅꯣꯡꯉꯥꯜꯂꯒ ꯉꯔꯥꯡ ꯁꯤꯖꯤꯟꯅꯈꯤꯕ ꯑꯉꯧꯕ ꯐꯤꯔꯣꯜ ꯐꯩꯖꯣꯝ ꯈꯔ ꯑꯗꯨꯒꯨꯝꯕ ꯐꯤꯔꯣꯜ ꯃꯌꯥꯝꯗꯨꯗꯤ ꯑꯩꯅ ꯁꯨꯗꯣꯛꯑꯦ ꯑꯌꯨꯛ ꯑꯉꯟꯕꯗꯅꯦ ꯑꯗꯣ ꯉꯔꯥꯡꯁꯨ ꯅꯣꯡꯗꯣ ꯌꯥꯝ ꯀꯟꯅ ꯇꯥꯕꯅꯤꯅꯅꯦ ꯍꯧꯖꯤꯛꯇꯤ ꯑꯗꯨꯝ ꯉꯥꯏꯍꯥꯛ ꯂꯩꯇꯅ ꯃꯤꯅꯤꯠ ꯀꯥꯡꯗꯩ ꯅꯣꯡꯁꯤ ꯄꯤꯄꯥ ꯄꯤꯄꯥ ꯑꯗꯨꯝ ꯇꯥꯅ ꯂꯩꯌꯦꯕ
ꯑꯗꯨꯅ ꯑꯩꯅ ꯐꯤꯔꯣꯜꯁꯦ ꯈꯔ ꯉꯟꯅ ꯑꯗꯨꯝ ꯁꯨꯗꯣꯛꯑꯦ ꯑꯗꯒꯤ ꯏꯆꯦꯃꯟꯅꯗꯤ ꯆꯥ ꯂꯣꯟꯈ꯭ꯔꯦꯕ ꯆꯥꯛꯈꯨꯝꯒꯤ ꯀꯔꯕꯥꯔꯁꯦ ꯃꯩ ꯆꯪꯗ꯭ꯔꯦ ꯑꯍꯥꯟꯕꯒꯤꯁꯦ ꯑꯗꯣ ꯏꯆꯦꯃꯟꯅ ꯑꯗꯨꯝ ꯆꯥ ꯂꯣꯟꯈ꯭ꯔꯕꯅꯤꯅ ꯑꯩꯅ ꯐꯤꯔꯣꯜꯁꯦ ꯑꯗꯨꯝ ꯁꯨꯗꯣꯛꯑꯦ ꯑꯗꯣ ꯑꯩꯅ ꯃꯨꯅꯤꯗ ꯍꯥꯏꯅꯦꯕ ꯚꯤꯗꯤꯑꯣꯗꯣ ꯂꯧꯔꯛꯀꯅꯨ ꯍꯥꯏꯅ ꯑꯗꯣ ꯑꯩꯈꯣꯏ ꯌꯨꯝꯂꯣꯟꯗꯗꯤ ꯚꯤꯗꯤꯑꯣ ꯅꯝꯕꯁꯦ ꯌꯥꯒꯟꯗꯦꯕꯅꯦ ꯑꯗꯨꯅ ꯑꯗꯨꯝ ꯑꯩꯅ ꯚꯤꯗꯤꯑꯣ ꯂꯧꯕꯗ ꯑꯩ ꯅꯨꯄꯥꯕꯨꯗꯤ ꯀꯩꯁꯨ ꯍꯥꯏꯖꯗꯦꯕꯀꯣ ꯑꯇꯣꯞꯄ ꯃꯤ ꯌꯥꯒꯟꯗꯦꯕ ꯑꯗꯨꯅ ꯑꯩꯅ ꯑꯗꯨꯝ ꯚꯤꯗꯤꯑꯣ ꯂꯧꯕꯗ ꯃꯣꯏ ꯈꯔ ꯑꯗꯨꯝ ꯌꯥꯎꯔꯒꯁꯨ ꯍꯌꯦꯡ ꯀꯣꯟꯅ ꯃꯤꯅ ꯋꯥ ꯉꯥꯡꯉꯛꯄꯗꯅꯦ ꯋꯥ ꯃꯊꯛ ꯊꯪꯈꯤꯅꯤ ꯍꯥꯏꯅ ꯑꯩꯅꯅꯦ ꯑꯗꯨꯝ ꯚꯤꯗꯤꯑꯣꯗꯣ ꯂꯧꯔꯛꯀꯅꯨ ꯍꯥꯏꯅ ꯍꯥꯏꯅꯦꯕ ꯑꯗꯣ ꯂꯧꯁꯜꯂꯨꯕ ꯀꯧꯔꯗꯤ ꯑꯃꯨꯛꯀꯁꯨ ꯍꯥꯞꯅꯤꯡꯉꯛꯀꯅꯤꯗꯅ ꯑꯗꯨ ꯈꯜꯂ ꯑꯩꯅ ꯚꯤꯗꯤꯑꯣ ꯑꯗꯨꯝ ꯂꯧꯔꯛꯀꯅꯨ ꯍꯥꯏꯅ ꯍꯥꯏꯅꯦꯕ ꯑꯗꯒꯤ ꯑꯩꯅ ꯚꯤꯗꯤꯑꯣ ꯅꯝꯕꯗꯣ ꯄꯥꯝꯖꯕꯅꯤꯅ ꯑꯩꯈꯣꯏ ꯃꯨꯅꯤꯅ ꯑꯗꯨꯝ ꯇꯨꯃꯤꯟ ꯇꯨꯃꯤꯟꯅ ꯚꯤꯗꯤꯑꯣꯁꯦ ꯈꯔ ꯂꯧꯕꯤꯔꯝꯃꯤꯕ ꯑꯗꯨꯝ ꯑꯩꯉꯣꯟꯗꯁꯨ ꯑꯗꯨꯝ ꯀꯥꯟꯅꯖꯔꯦ ꯂꯤꯁꯤ ꯀꯔꯤꯒꯤꯅꯣ ꯅꯪ ꯍꯨꯃꯥꯡ ꯀꯥꯕ꯭ꯔꯥ 무리 뿌라 물. 아, 그만은 달래. 이신 가져라 라고 말이. ꯌꯦꯡꯒꯦ ꯃꯌꯥꯝ ꯃꯄꯥꯁꯨ ꯍꯨꯏꯗ ꯇꯨꯝ ꯍꯧꯒꯠꯂꯛꯏꯑꯕ ꯑꯩꯗꯤ ꯊꯕꯛ ꯈꯥꯏꯕꯨ ꯑꯃ ꯍꯦꯟꯅ ꯂꯣꯏꯔꯦ ꯑꯗꯣ ꯃꯥꯒꯤ ꯍꯨꯏꯗ ꯇꯨꯝ ꯍꯧꯒꯠꯂꯛꯏꯑꯕ ꯑꯗꯣ ꯑꯩꯅ ꯃꯉꯣꯟꯗ ꯉꯥ ꯐꯥꯁꯦꯅ ꯍꯥꯏꯔꯤꯅꯦꯕ ꯑꯗꯣ ꯉꯥ ꯐꯥꯕ ꯚꯤꯗꯤꯑꯣꯁꯤꯁꯨ ꯃꯇꯦꯛ ꯑꯃ ꯑꯗꯨꯝ ꯍꯥꯞꯄꯛꯏꯅꯤ ꯃꯥꯅꯁꯨꯅ ꯉꯥ ꯐꯥꯔꯦ ꯏꯁꯤꯡꯁꯤ ꯌꯥꯝ ꯆꯥꯎꯔꯤꯑꯕꯅꯦ ꯑꯗꯨꯅ ꯉꯥꯁꯨ ꯌꯥꯝ ꯆꯪꯗꯦ ꯉꯥꯁꯦ ꯌꯥꯝꯅ ꯐꯥꯔꯛꯇꯦ ꯄꯨꯊꯤ ꯉꯥꯛꯇ ꯆꯪꯉꯦ ꯏꯁꯤꯡ ꯌꯥꯝ ꯆꯥꯎꯔꯦꯕ ꯑꯗꯒꯤ ꯁꯣꯟꯗꯅ ꯈꯥꯖꯤꯡ ꯈꯔ ꯂꯩꯔꯦ ꯃꯌꯥꯝ ꯄꯣꯠ ꯆꯩꯁꯤꯡꯗꯣ ꯁꯣꯟꯗ ꯄꯣꯔꯛꯑꯦ ꯑꯗꯣ ꯅꯣꯡꯁꯨ ꯃꯪꯕꯅ ꯂꯣꯏꯔꯦ ꯑꯗꯒꯤ ꯏꯀꯥꯏꯊꯕꯤ ꯈꯔ ꯂꯩꯌꯦꯕ ꯏꯀꯥꯏꯊꯕꯤꯁꯨ ꯑꯗꯨꯝ ꯍꯥꯞꯆꯤꯜꯂꯅꯤ ꯏꯀꯥꯏꯊꯕꯤ ꯆꯠꯂꯅꯤ ꯈꯔ ꯉꯟꯅ ꯊꯣꯛꯀꯅꯤ ꯃꯌꯥꯝ ꯉꯔꯥꯡꯁꯨ ꯅꯣꯡ ꯌꯥꯝ ꯀꯟꯅ ꯇꯥꯏꯑꯕ ꯅꯨꯡꯊꯤꯟ ꯇꯥꯏꯃꯤꯡꯗꯅꯦ ꯑꯗꯨꯅ ꯈꯔ ꯉꯟꯅ ꯊꯣꯛꯀꯅꯤ ꯃꯌꯥꯝ ꯑꯩꯈꯣꯏ ꯍꯧꯖꯤꯛ ꯍꯜꯂꯦ ꯀꯩꯅꯣ ꯐꯥꯎꯗꯤ ꯗꯣꯔꯃꯤ ꯐꯥꯎꯕꯗꯤꯅꯦ ꯏꯆꯦꯃꯟꯒꯤ ꯃꯆꯥꯅꯨꯄꯥꯅ ꯊꯤꯟꯕꯤꯔꯦꯕ ꯑꯗꯨꯗꯒꯤ ꯗꯣꯔꯃꯤꯗꯒꯤ ꯑꯃꯨꯛ ꯀꯥꯕꯨꯡꯒꯣꯁ ꯐꯥꯎꯕ ꯁꯤꯒꯤ ꯇꯦꯝꯄꯣꯁꯤꯒ ꯇꯣꯡꯉꯒ ꯆꯠꯂꯅꯤ ꯇꯦꯝꯄꯣꯁꯤꯒꯤ ꯚꯔꯥꯁꯨ ꯍꯥꯏꯔꯝꯒꯦ ꯃꯤ ꯑꯃꯗ ꯂꯨꯄꯥ 10 ꯂꯧꯔꯤ ꯑꯗꯣ ꯁꯤ ꯀꯥꯕꯨꯡꯒꯣꯁ ꯐꯥꯎꯕ ꯇꯣꯡꯉꯒ ꯆꯠꯂꯅꯤ ꯑꯗꯩ ꯀꯥꯕꯨꯡꯒꯣꯁꯇꯒꯤ ꯑꯃꯨꯛ ꯑꯇꯣꯞꯄ ꯑꯣꯇꯣꯅꯗꯤ ꯒꯥꯔꯤ ꯑꯗꯨꯝ ꯇꯣꯡꯉꯒ ꯆꯠꯇꯣꯏꯅꯦꯕ ꯑꯁꯤꯒꯤ ꯇꯦꯝꯄꯣꯁꯤꯒ ꯇꯣꯡꯉꯨꯔꯒꯅ ꯑꯃꯨꯛꯅꯦ ꯁꯤꯜꯆꯔ ꯌꯧꯔꯣꯏꯕ ꯔꯥꯡꯀꯤꯒꯥꯂꯤ ꯌꯧꯔꯣꯏꯕ ꯔꯤꯡ ꯔꯣꯗꯇ ꯊꯝꯃꯝꯗꯣꯏꯅꯦꯕ ꯑꯗꯨꯅ ꯀꯥꯕꯨꯡꯒꯣꯁꯇꯒꯤ ꯔꯥꯡꯀꯤꯒꯥꯂꯤꯒꯤ ꯒꯥꯔꯤ ꯑꯃ ꯇꯣꯡꯉꯒ ꯆꯠꯂꯅꯦꯕ ꯃꯌꯥꯝꯁꯦ ꯃꯉꯣꯟꯗꯅꯒ ꯃꯄꯥꯒ ꯃꯅꯤꯡꯗ ꯂꯥꯛꯏ ꯑꯩꯈꯣꯏ ꯒꯥꯔꯤ ꯃꯅꯤꯡꯗ ꯃꯣꯏꯁꯨ ꯒꯥꯔꯤ ꯊꯧꯔꯒ ꯂꯥꯛꯏ ꯑꯩꯈꯣꯏ ꯃꯨꯅꯤꯅ ꯚꯤꯗꯤꯑꯣ ꯂꯧꯔꯤꯅꯤ ꯐꯖꯕꯅꯤꯀꯣ ꯃꯄꯥ ꯃꯄꯥꯒꯤ ꯁꯤꯅꯥꯔꯤꯁꯦ ꯐꯖꯕꯅꯤ ꯃꯌꯥꯝ ꯐꯅꯦꯛ ꯂꯧꯔꯛꯏꯕ ꯃꯥꯒꯤꯁꯨ ꯐꯅꯦꯛ ꯂꯧꯔꯦꯀꯣ ꯑꯗꯣ ꯑꯩꯒꯤꯁꯨ ꯉꯔꯥꯡ ꯅꯍꯥꯟ ꯂꯧꯕ ꯐꯅꯦꯛꯇꯣ ꯃꯁꯂꯥꯏꯒꯤꯗꯣ ꯑꯗꯨꯏꯗꯣ ꯑꯩꯈꯣꯏ ꯃꯅꯤꯡ ꯃꯆꯨ ꯆꯞ ꯃꯥꯟꯅꯔꯦ ꯑꯗꯣ ꯃꯥꯒꯤꯁꯨ ꯇꯥꯏꯗ꯭ꯔꯤꯑꯕꯅꯦ ꯍꯧꯖꯤꯛ ꯆꯠꯂꯒ ꯑꯩꯅ ꯇꯥꯏꯔꯨꯗꯣꯏꯅꯤ ꯑꯩꯒꯤꯁꯨ ꯇꯥꯏꯔꯝꯗ꯭ꯔꯤ ꯌꯨꯝ ꯌꯧꯔꯛꯑꯕ ꯑꯗꯣ ꯅꯍꯥꯟ ꯑꯩꯅꯅꯦ ꯆꯠꯂꯝꯗꯥꯏꯗ ꯁꯝ ꯀꯛꯄꯒꯤ ꯑꯃꯈꯛ ꯌꯥꯗꯦꯅ ꯍꯥꯏꯔꯝꯕꯗꯣ ꯃꯌꯥꯝꯗ ꯑꯗꯨꯒꯤꯗꯣ ꯑꯃꯨꯛ ꯔꯤꯐꯥꯟ ꯇꯧꯔꯝꯃꯤꯅꯦꯕꯀꯣ ꯑꯗꯨꯗꯩ ꯃꯣꯏꯅ ꯑꯃꯨꯛꯀ ꯑꯇꯣꯞꯄ ꯑꯃ ꯊꯥꯔꯛꯄꯅꯦꯕ ꯑꯗꯣ ꯑꯁꯤꯒꯤꯁꯤꯃ ꯑꯃꯨꯛ ꯌꯥꯕ꯭ꯔꯥ ꯌꯥꯗꯕ꯭ꯔꯥ ꯌꯦꯡꯁꯤ ꯍꯧꯖꯤꯛ ꯑꯁꯤꯁꯦ ꯑꯩꯈꯣꯏꯅ ꯆꯠꯈꯤꯕ ꯗꯤꯟꯗꯨꯒꯤ ꯅꯣꯡꯉꯥꯜꯂꯒ ꯃꯊꯪꯒꯤ ꯅꯨꯃꯤꯠꯇ ꯂꯥꯛꯏꯅꯦꯕ ꯑꯗꯨꯒ ꯑꯩꯈꯣꯏ ꯁꯤꯗ ꯃꯩꯇꯩ ꯗꯨꯀꯥꯟ ꯑꯃ ꯂꯩꯌꯦꯕꯀꯣ ꯍꯦꯛ ꯑꯩꯈꯣই ꯍꯥꯏꯖꯤꯜꯂꯛꯄꯩ ꯂꯝꯕꯤꯗꯨꯒꯅꯦ ꯑꯗꯣ ꯃꯥꯅ ꯂꯧꯁꯤꯜꯂꯒ ꯊꯝꯕꯤꯔꯝꯕꯅꯤ ꯄꯣꯠ ꯑꯅꯤꯅꯦꯕ ꯂꯧꯁꯤꯜꯂꯝꯃꯤꯁꯦ ꯑꯁꯤꯒ ꯑꯃꯒ ꯂꯩꯔꯦ ꯑꯁꯤ ꯑꯅꯤꯁꯦ ꯂꯧꯁꯤꯜꯂꯝꯕꯅꯤ ꯑꯗ ꯍꯟꯗꯛꯀꯤꯁꯤꯗꯤ ꯌꯥꯔꯦ ꯈꯣꯡꯉꯤꯗꯣ ꯉꯪꯉꯦ ꯍꯥꯏꯕꯅꯦ ꯁꯤꯒꯤꯁꯦ ꯃꯦꯆꯤꯟꯁꯦ ꯉꯪꯉꯦ ꯃꯃꯥꯡꯒꯤꯗꯨꯗꯤ ꯉꯪꯗꯦꯕ ꯑꯗꯩ ꯑꯁꯤꯅ ꯏꯁꯀꯥꯔꯅꯤ ꯍꯥꯡꯗꯣꯔꯛ ꯌꯦꯡꯒꯦ ꯑꯩ ꯊꯨꯡꯉꯕꯒꯤ ꯐꯤꯐꯥꯎ ꯍꯣꯡꯗꯣꯛꯇ꯭ꯔꯤ ꯑꯁꯤꯅ ꯏꯁꯀꯥꯔꯅꯤ ꯃꯌꯥꯝ ꯑꯩꯗꯨ ꯑꯉꯥꯡ ꯇ꯭ꯌꯨꯁꯟ ꯊꯤꯟꯗꯣꯛ ꯊꯤꯟꯖꯤꯟꯒꯤꯅꯦ ꯌꯣꯒꯥꯒꯔ ꯇ꯭ꯌꯨꯁꯟꯒꯔ ꯑꯗꯨꯝ ꯊꯤꯟꯗꯣꯛ ꯊꯤꯟꯖꯤꯟꯒꯤ ꯂꯧꯕꯅꯤꯗ 마기 엄마 배터리 가. ꯑꯁꯤꯁꯨ ꯀꯩꯅꯣ ꯑꯁꯤ ꯑꯅꯤꯃꯛꯁꯦ ꯀꯩꯅꯣꯅ ꯄꯣꯝꯄꯥꯅ ꯂꯧꯁꯤꯜꯂ ꯊꯝꯃꯝꯃꯤꯅꯦꯕ ꯑꯁꯤꯗꯤ ꯄꯩꯁꯥ ꯄꯤꯔꯝꯗ꯭ꯔꯤꯑꯕ ꯑꯗꯨꯒ ꯑꯩꯗꯤ ꯖꯤꯄꯦ ꯒꯨꯒꯜ ꯄꯦ ꯑꯗꯨꯒꯨꯝꯕꯗꯩ ꯄꯩꯁꯥꯗꯣ ꯑꯩꯒꯤꯁꯦ ꯌꯥꯗꯦꯕꯅꯦ ꯃꯣꯕꯥꯏꯜꯁꯦ ꯑꯗꯨꯅ ꯍꯧꯖꯤꯛꯀꯤ ꯗꯦꯂꯤꯚꯔꯤ ꯂꯥꯛꯏꯕ ꯅꯨꯄꯥꯗꯣ ꯃꯥꯒꯤ ꯄꯥꯔꯁꯣꯅꯦꯜ ꯋꯥꯠꯁꯑꯦꯞ ꯅꯝꯕꯔꯗꯣ ꯊꯥꯔꯒ ꯑꯗꯨꯒ QR ꯀꯣꯗ ꯊꯥꯔꯒꯅꯦ ꯑꯗꯨꯃꯥꯏꯅ ꯇꯧꯗꯅ ꯁꯤꯒꯤꯁꯦ ꯂꯧꯍꯧꯕꯅꯤ ꯑꯩꯅ ꯌꯨꯝꯗꯩ ꯄꯩꯁꯥꯗꯣ ꯊꯥꯈ꯭ꯔꯦ ꯑꯗꯩ ꯃꯥꯅ ꯄꯣꯝꯄꯥꯗ ꯐꯤꯁꯦ ꯄꯤꯁꯜꯂꯝꯃꯅꯤ ꯀꯇꯟꯅꯤ ꯃꯌꯥꯝ ꯀꯇꯟꯅꯤꯁꯦ ꯅꯨꯅꯨ ꯁꯦꯠꯂꯧ ꯌꯦꯡꯒꯦ ꯊꯒꯠꯂꯣ ꯃꯆꯥ ꯐꯥꯛꯇꯣꯛꯄꯤꯅꯤ ꯁꯨꯃꯥꯏꯅ ꯇꯧꯕꯤꯅꯤ ꯃꯌꯥꯝ ꯑꯩ ꯍꯥꯟꯅ ꯌꯥꯝ ꯁꯦꯠꯂꯝꯃꯦꯕ ꯁꯤ ꯁ꯭ꯀꯥꯔꯠꯁꯦ ꯁꯦꯠꯂꯣ ꯁꯦꯠꯂꯣ ꯃꯈꯥꯗꯩ ꯁꯦꯠꯂꯣ ꯀꯔꯤꯅꯣ ꯇꯧꯔꯤꯗꯨꯕꯣ ꯀꯔꯤꯁꯦ ꯑꯃꯨꯛ ꯁꯦꯠꯂꯤ ꯍꯧꯖꯤꯛꯁꯦ
ड्रेस खरा होंदोक्ट्रियाबदो अखोइगी रेबिटनी सु चिची ओइदा थममे खरानिगी दो हयेंदिने जुमदा हयें जुमदा हयेंदि चिंगदोला कायदा सकनी आबदो अखोइ नाउ पि सु ngasai lakminabado adugi do ma ngasi duty chalani na du heyeng ayo khusita laga sidagi punna chapmina doini aba khobai ni chingdola kaida ne akhoi boki phiroi ni aba heyeng se ado ma ki ju phi pire aba ahan ba leire ni ai gi ju tai dri aba do ma ki ju tai dri do ani mai na tai rani aduga heyeng selaga chatoi ni do ai blouse yeng dri aba blouse to leiga leitri ra khang dei su isa leng noi thora ba ni ne blouse to achaba leira leitri ra khang de do kamai to ba khang re ado dum heyeng amuk chingdola kai chapagi blog dum hapake mayam ngasi yo ndi swai de dum flash lage bye bye No.